ꯐ꯭ꯔꯦꯟꯁ ꯃꯌꯥꯝ, ꯉꯁꯤꯒꯤ ꯚꯤꯗꯤꯑꯣ ꯑꯁꯤ ꯀꯅꯥꯒꯨꯝꯕ ꯈꯔꯗꯤ ꯌꯥꯅꯤꯡꯕꯁꯨ ꯌꯥꯎꯒꯅꯤꯀꯣ, ꯀꯅꯥꯒꯨꯝꯕ ꯈꯔꯗꯤ ꯌꯦꯡꯅꯤꯡꯗꯕꯁꯨ ꯌꯥꯎꯕ ꯌꯥꯏ꯫ ꯑꯗꯨꯕꯨ ꯑꯩꯈꯣꯏꯅ ꯌꯦꯡꯅꯤꯡꯗꯕꯁꯤꯡꯗꯁꯨ ꯑꯩꯅ ꯍꯥꯏꯖꯅꯤꯡꯕꯁꯤ, ꯃꯍꯥꯛꯄꯨ ꯁꯞꯄꯣꯔꯠ ꯇꯧꯗ꯭ꯔꯒꯁꯨ ꯃꯍꯥꯛꯉꯣꯟꯗꯒꯤ ꯇꯝꯖꯕ ꯌꯥꯕ ꯀꯌꯥ ꯑꯃꯁꯨ ꯂꯩꯌꯦꯕꯀꯣ꯫ ꯑꯗꯨꯅ ꯍꯥꯏꯔꯤꯕ ꯇꯝꯖꯕ ꯌꯥꯕꯁꯤꯡꯗꯣ ꯑꯩꯈꯣꯏꯅ ꯃꯥ ꯁꯞꯄꯣꯔꯠ ꯇꯧꯕ ꯅꯠꯇ꯭ꯔꯒ ꯐꯦꯟ ꯑꯣꯏꯕ ꯑꯣꯏꯗꯕ ꯇꯣꯉꯥꯟꯅ ꯊꯝꯈ꯭ꯔꯀꯥꯟꯗ, ꯑꯩꯈꯣꯏꯅ ꯃꯍꯥꯛꯉꯣꯟꯗ ꯇꯝꯖꯕ ꯌꯥꯕ ꯇꯝꯁꯤꯜꯂꯒ ꯑꯗꯨꯃꯥꯏꯅ ꯑꯩꯈꯣꯏ ꯑꯩꯈꯣꯏꯒꯤ ꯄꯨꯟꯁꯤꯗꯁꯨ ꯍꯣꯠꯅꯅꯤꯡꯕꯒꯤ ꯊꯧꯅꯥ ꯂꯤꯡꯖꯦꯜ ꯑꯗꯣ ꯑꯗꯨ ꯂꯥꯛꯄ ꯌꯥꯏ ꯍꯥꯏꯅꯁꯨ ꯑꯩ ꯋꯥꯈꯜꯗ ꯈꯜꯂꯤꯀꯣ꯫ ꯑꯗꯨꯅ ꯉꯁꯤꯒꯤ ꯚꯤꯗꯤꯑꯣ ꯑꯁꯤꯗ ꯃꯌꯥꯝꯗ ꯑꯩꯅ ꯁꯤꯌꯥꯔ ꯇꯧꯖꯗꯣꯏꯁꯤ, ꯃꯌꯥꯝꯅ ꯈ꯭ꯋꯥꯏꯗꯒꯤ ꯑꯗꯨꯝ ꯌꯥꯝꯅ ꯃꯁꯛ ꯈꯪꯅꯔꯕ ꯍꯥꯏꯇꯥꯔꯦ, ꯐꯨꯠꯕꯣꯜꯒꯤ ꯋꯥꯔꯜꯗ ꯃꯁꯛ ꯈꯪꯅꯔꯕ ꯃꯦꯁꯤꯒꯤ ꯃꯇꯥꯡꯗꯅꯤꯀꯣ꯫ ꯑꯗꯨꯅ ꯃꯦꯁꯤ ꯄꯜꯂꯛꯄꯁꯤꯗ ꯑꯇꯣꯞꯄ ꯄ꯭ꯂꯦꯌꯔꯁꯤꯡꯒꯤ ꯐꯦꯟꯁꯤꯡꯅꯗꯤ ꯌꯦꯡꯅꯤꯡꯗꯕꯁꯨ ꯌꯥꯎꯔꯝꯕ ꯌꯥꯏꯀꯣ, ꯍꯥꯏꯗꯤ ꯚꯤꯗꯤꯑꯣꯁꯤꯗꯒꯤ ꯊꯣꯛꯅꯤꯡꯕꯁꯨ ꯌꯥꯎꯔꯝꯕ ꯌꯥꯏ ꯚꯤꯌꯨꯋꯔꯁꯤꯡꯗꯒꯤ꯫ ꯑꯗꯨꯕꯨ ꯑꯩꯒꯤ ꯁꯥꯏꯠꯇꯒꯤ ꯍꯥꯏꯖꯅꯤꯡꯕꯁꯤ, ꯑꯗꯨꯒꯤ ꯄꯣꯠꯇꯨꯃ ꯇꯧꯕꯤꯒꯅꯨ꯫ ꯍꯥꯏꯗꯤ ꯑꯩꯈꯣꯏꯗꯗꯤ ꯆꯞ ꯃꯥꯟꯅꯩ, ꯑꯃꯕꯨ ꯑꯣꯏꯒꯦꯔꯥ ꯑꯃꯕꯨ ꯑꯣꯏꯒꯦꯔꯥ, ꯇꯧꯕꯇꯕꯨ ꯍꯣꯠꯅꯕ ꯀꯟꯕ ꯑꯗꯨꯒ ꯃꯥꯏ ꯄꯥꯛꯄ ꯃꯤꯁꯤꯡꯒꯤ ꯃꯈꯣꯏꯒꯤꯗꯒꯤ ꯇꯝꯖꯕ ꯌꯥꯕ ꯑꯩꯈꯣꯏꯅ ꯄꯣꯖꯤꯇꯤꯚ ꯑꯣꯏꯕ ꯀꯌꯥ ꯑꯃ ꯂꯩꯒꯅꯦꯕꯀꯣ꯫ ꯑꯗꯨꯅ ꯃꯌꯥꯝꯗꯣ ꯑꯩꯈꯣꯏꯅ ꯂꯧꯁꯤꯟꯕꯤꯔꯒ ꯂꯣꯏꯔꯦ꯫ ꯍꯥꯏꯔꯤꯕ ꯄꯣꯖꯤꯇꯤꯚ ꯑꯣꯏꯕꯁꯤꯡꯗꯣ ꯂꯧꯁꯤꯜꯂꯒ ꯑꯩꯈꯣꯏ ꯑꯩꯈꯣꯏꯒꯤ ꯂꯥꯏꯐꯇꯁꯨ ꯑꯦꯄ꯭ꯂꯥꯏ ꯇꯧꯕ ꯌꯥꯕꯁꯤꯡ ꯇꯧꯁꯤꯟꯕ, ꯑꯗꯨꯒ ꯑꯩꯈꯣꯏꯁꯨ ꯍꯣꯠꯅꯕ ꯍꯥꯏꯇꯥꯔꯦ꯫ ꯑꯗꯨꯅ ꯑꯩꯅ ꯁꯤꯗ ꯃꯌꯥꯝꯗ ꯍꯥꯏꯖꯅꯤꯡꯉꯤꯁꯤ, ꯃꯦꯁꯤꯒꯤ ꯄꯨꯟꯁꯤꯁꯤ ꯌꯥꯝꯅ ꯅꯨꯡꯉꯥꯏꯅ ꯍꯧꯔꯛꯑꯒ, ꯌꯥꯝꯅ ꯆꯥꯗꯅ ꯊꯛꯇꯅ ꯇꯧꯅꯤꯡ ꯇꯧꯅꯤꯡꯕ ꯇꯧꯔꯀꯥꯟꯗ, ꯑꯄꯥꯝꯕ ꯈꯨꯗꯤꯡꯃꯛ ꯐꯪꯉꯀꯥꯟꯗ ꯉꯁꯤ ꯁꯤꯒꯤ ꯊꯥꯛꯇꯨ ꯑꯣꯏꯔꯛꯈꯤꯕꯗꯤ ꯅꯠꯇꯦꯕꯀꯣ꯫ ꯑꯩꯈꯣꯏꯅ ꯈꯪꯖꯤꯟꯕ ꯌꯥꯕꯁꯤ, ꯃꯍꯥꯛꯁꯤ ꯄꯣꯛꯈꯤꯕꯁꯤ ꯑꯥꯔꯖꯦꯟꯇꯤꯅꯥꯒꯤ ꯔꯣꯁꯥꯔꯤꯑꯣ ꯍꯥꯏꯔꯤꯕ ꯃꯐꯝꯗꯨꯗ 1987ꯗ ꯄꯣꯛꯈꯤꯕꯅꯤꯀꯣ ꯃꯍꯥꯛꯁꯦ꯫ ꯑꯗꯣ ꯃꯍꯥꯛꯁꯤ ꯄꯣꯛꯂ ꯃꯇꯨꯡꯗ ꯌꯥꯝꯅ ꯅꯨꯡꯉꯥꯏꯅ ꯀꯩꯗꯧꯔꯒ, ꯍꯥꯏꯗꯤ ꯑꯄꯥꯝꯕ ꯈꯨꯗꯤꯡꯃꯛ ꯐꯪꯉꯀꯥꯟꯗ ꯍꯧꯔꯛꯈꯤꯕ ꯑꯗꯨꯒꯨꯝꯕ ꯃꯤꯑꯣꯏꯗꯤ ꯑꯣꯏꯔꯛꯈꯤꯗꯦꯕ꯫ ꯌꯥꯝꯅ ꯋꯥꯕ ꯐꯦꯃꯤꯂꯤ ꯑꯃꯁꯨ ꯑꯣꯏ ꯃꯥꯁꯤ꯫ ꯃꯍꯥꯛꯅ ꯌꯥꯝꯅ ꯂꯥꯏꯔꯕ ꯑꯗꯨꯒꯨꯝꯕ ꯐꯦꯃꯤꯂꯤ ꯑꯃꯗꯁꯨ ꯄꯣꯛꯂꯛꯈꯤꯀꯣ ꯃꯍꯥꯛꯁꯦ꯫ ꯑꯗꯨꯒ ꯃꯥꯅ ꯑꯩꯈꯣꯏꯒꯤ ꯐꯨꯠꯕꯣꯜ ꯁꯥꯟꯅꯕ ꯍꯧꯔꯛꯄꯁꯤꯅ ꯃꯁꯥꯒꯤ ꯆꯍꯤ 5 ꯁꯨꯕ ꯃꯇꯝꯗ ꯑꯗꯨꯃꯥꯏꯅ ꯐꯨꯠꯕꯣꯜꯁꯤ ꯁꯥꯟꯅꯕ ꯍꯧꯔꯛꯑꯦꯕꯀꯣ꯫ ꯑꯗꯣ ꯑꯩ ꯁꯤ ꯃꯇꯥꯡꯁꯤꯗ ꯑꯗꯨꯝ ꯑꯩ ꯃꯈꯥ ꯇꯥꯅ ꯑꯗꯨꯝ ꯂꯥꯛꯆꯔꯒꯦ꯫ ꯍꯥꯏꯗꯤ ꯃꯦꯁꯤꯒꯤ ꯃꯇꯥꯡꯁꯤꯗ ꯃꯥꯒꯤ ꯕꯥꯏꯑꯣꯒ꯭ꯔꯥꯐꯤꯁꯤ ꯌꯥꯝꯅ ꯐꯖ ꯐꯖꯕꯁꯨ ꯑꯗꯨꯝ ꯌꯥꯎꯕꯅꯤꯀꯣ꯫ ꯑꯗꯨ ꯑꯩꯅ ꯚꯤꯗꯤꯑꯣꯁꯤꯗ ꯑꯦꯕ꯭ꯔꯤꯊꯤꯡ ꯂꯣꯏꯅꯃꯛꯇ ꯑꯩ ꯍꯥꯏꯕꯗꯤ ꯇꯥꯏꯃꯤꯡ ꯌꯥꯝ ꯆꯪꯈ꯭ꯔꯅꯤꯀꯣ꯫ ꯑꯗꯨꯅ ꯃꯍꯥꯛꯀꯤ ꯏꯝꯄꯣꯔꯇꯦꯟ ꯑꯣꯏꯕ ꯃꯦꯟ ꯄꯣꯏꯟꯠꯁ ꯑꯣꯏꯕ ꯈꯔ ꯈꯟꯒꯠꯂꯀꯥꯟꯗ ꯑꯩ ꯃꯌꯥꯝꯗ ꯁꯤꯌꯥꯔ ꯇꯧꯖꯔꯛꯀꯦ꯫ ꯑꯗꯨꯒ ꯑꯩꯈꯣꯏꯅ ꯀꯥꯟꯅꯕ ꯌꯥꯕꯁꯤꯡꯗꯣ ꯑꯗꯨꯁꯨ ꯑꯗꯨꯝ ꯂꯧꯁꯤꯟꯁꯤꯀꯣ꯫ ꯑꯗꯨꯒ ꯃꯔꯛꯁꯤꯗ ꯑꯩꯅ ꯑꯩꯒꯤ ꯚꯤꯌꯨꯋꯔꯁꯤꯡꯗ ꯑꯩꯅ ꯍꯥꯏꯖꯅꯤꯡꯕ, ꯑꯩꯅ ꯔꯤꯀ꯭ꯋꯦꯁ ꯇꯧꯅꯤꯡꯕꯁꯤ, ꯅꯧꯅ ꯆꯪꯕꯤꯔꯛꯏꯕ ꯚ꯭ꯌꯨꯋꯔꯁꯤꯡꯗ ꯁꯕꯁꯀ꯭ꯔꯥꯏꯕ ꯇꯧꯕꯤꯗ꯭ꯔꯤꯕꯁꯤꯡ ꯑꯗꯨ ꯁꯕꯁꯀ꯭ꯔꯥꯏꯕ ꯇꯧꯁꯤꯟꯕꯤꯔꯝꯃꯣ, ꯑꯩꯕꯨꯁꯨ ꯁꯞꯄꯣꯔꯠ ꯇꯧꯁꯤꯟꯕꯤꯔꯝꯃꯣ꯫ ꯑꯗꯨꯒ ꯃꯌꯥꯝꯒꯤ ꯇꯧꯕꯤꯃꯜꯁꯨ ꯀꯥꯎꯖꯔꯣꯏ ꯍꯥꯏꯕ ꯋꯥꯐꯝꯗꯨꯃꯁꯨ ꯑꯍꯥꯟꯕꯗ ꯊꯝꯖꯔꯤ꯫ ꯑꯗꯨꯗꯤ ꯃꯈꯥ ꯇꯥꯕꯗ ꯍꯧꯖꯤꯛ ꯂꯥꯛꯑꯁꯤ꯫ ꯃꯦꯁꯤꯁꯤ ꯃꯁꯥꯒꯤ ꯆꯍꯤ 5 ꯁꯨꯕ ꯃꯇꯝꯗ ꯃꯍꯥꯛꯁꯤ ꯐꯨꯠꯕꯣꯜ ꯁꯥꯟꯅꯕ ꯍꯧꯔꯦꯀꯣ꯫ ꯑꯗꯨꯕꯨ ꯂꯥꯏꯕꯛ ꯊꯤꯕꯗꯤ ꯀꯃꯥꯏꯅ ꯇꯧꯒꯦ ꯀꯥꯟꯗ, ꯃꯁꯥꯒꯤ ꯆꯍꯤ 10 ꯁꯨꯕ ꯃꯇꯝꯗ ꯃꯍꯥꯛꯁꯦ ꯑꯩꯈꯣꯏꯒꯤ ꯒ꯭ꯔꯣꯊ ꯍꯣꯔꯃꯣꯟ ꯗꯤꯐꯤꯁꯤꯌꯦꯟꯁꯤ ꯍꯥꯏꯕ ꯂꯥꯏꯅꯥ ꯑꯃ ꯃꯥꯁꯤ ꯗꯥꯏꯒꯅꯣꯁ ꯇꯧꯔꯦ, ꯍꯥꯏꯗꯤ ꯅꯥꯔꯦꯕ꯫ ꯒ꯭ꯔꯣꯊ ꯍꯣꯔꯃꯣꯟ ꯗꯤꯐꯤꯁꯤꯌꯦꯟꯁꯤ ꯍꯥꯏꯕ ꯂꯥꯏꯅꯥꯁꯦ, ꯃꯍꯥꯛꯁꯤ, ꯃꯁꯤꯒꯤ ꯂꯥꯏꯅꯥꯁꯤ ꯀꯔꯤꯅꯣ ꯍꯥꯏꯔꯀꯥꯟꯗ, ꯑꯩꯈꯣꯏꯒꯤ ꯆꯥꯎꯒꯟ ꯊꯤꯕ, ꯑꯗꯨꯒ ꯃꯁꯥ ꯃꯁꯜ ꯄꯤꯛꯁꯤꯟꯕ ꯍꯥꯏꯇꯥꯔꯦꯀꯣ, ꯑꯗꯨ ꯃꯁꯥꯗ ꯁꯣꯟꯊꯕ, ꯑꯗꯨꯒꯨꯝꯕ ꯂꯥꯏꯅꯥ ꯃꯈꯜ ꯑꯃꯅꯤꯀꯣ꯫ ꯍꯥꯏꯔꯤꯕ ꯂꯥꯏꯅꯥꯁꯤ ꯃꯦꯁꯤꯗ ꯂꯥꯏꯕꯛ ꯊꯤꯕꯗꯒꯤ ꯃꯍꯥꯛꯁꯤ ꯗꯥꯏꯒꯅꯣꯁ ꯇꯧꯔꯦ꯫ ꯑꯗꯨꯅ ꯗꯥꯏꯒꯅꯣꯁ ꯇꯧꯔ ꯃꯇꯨꯡꯗ ꯃꯍꯥꯛꯁꯤ ꯉꯁꯥꯏ ꯑꯉꯥꯡ ꯑꯣꯏꯅꯁꯨ ꯐꯨꯠꯕꯣꯜꯁꯤ ꯁꯥꯟꯅꯔꯛꯑꯒ ꯌꯥꯝꯅ ꯃꯃꯤꯡ ꯆꯠꯄ, ꯌꯥꯝꯅ ꯍꯩꯕ ꯑꯃ ꯑꯣꯏꯔꯒ ꯂꯥꯛꯑꯒꯁꯨ, ꯃꯍꯥꯛꯀꯤ ꯂꯥꯏꯅꯥꯁꯤꯅ ꯃꯔꯝ ꯑꯣꯏꯔꯀꯥꯟꯗ ꯑꯥꯔꯖꯦꯟꯇꯤꯅꯥꯗ ꯂꯩꯕ ꯀ꯭ꯂꯕ ꯑꯃꯠꯇꯅ ꯃꯥꯗꯨ ꯂꯧꯁꯤꯜꯂꯨ ꯍꯥꯏꯕ ꯌꯥꯗꯦꯕ꯫ ꯀꯅꯥꯅꯁꯨ ꯂꯧꯁꯤꯜꯂꯨ ꯍꯥꯏꯕꯁꯦ, ꯑꯥꯔꯖꯦꯟꯇꯤꯅꯥꯗ ꯂꯩꯕ ꯀ꯭ꯂꯕ ꯑꯃꯠꯇꯅ ꯃꯍꯥꯛꯄꯨ ꯂꯧꯁꯤꯟꯕꯤꯌꯨ ꯍꯥꯏꯕꯁꯤ ꯌꯥꯗ꯭ꯔꯦꯕꯀꯣ꯫ ꯑꯗꯨꯅ ꯃꯍꯥꯛꯁꯤ ꯍꯩꯔꯒꯁꯨ ꯃꯥꯒꯤ ꯑꯅꯥꯕꯗꯣ, ꯃꯥꯒꯤ ꯑꯅꯥꯕꯗꯨꯅ ꯃꯔꯝ ꯑꯣꯏꯔꯀꯥꯟꯗ ꯃꯍꯥꯛꯁꯤ ꯆꯟꯅꯐꯝ ꯂꯩꯇꯗꯅ ꯑꯗꯨꯃꯥꯏꯅ ꯂꯩꯔꯝꯕꯅꯦꯕ꯫ ꯑꯗꯨꯕꯨ ꯕꯥꯔꯁꯦꯂꯣꯅꯥ, FC ꯕꯥꯔꯁꯦꯂꯣꯅꯥꯅ ꯃꯁꯥꯒꯤ ꯆꯍꯤ 13 ꯁꯨꯕ ꯃꯇꯝꯁꯦ, ꯁꯤꯒꯤꯁꯤꯗ ꯃꯍꯥꯛꯁꯤ ꯃꯍꯥꯛꯀꯤ ꯁ꯭ꯀꯤꯜꯗꯨꯕꯨ ꯎꯔꯒ ꯃꯍꯥꯛꯄꯨ ꯂꯧꯁꯤꯟꯕꯤꯔꯦ꯫ ꯑꯗꯨꯒ ꯃꯍꯥꯛꯀꯤ ꯄꯦꯔꯦꯟꯁꯇ ꯍꯥꯏꯔꯦꯕ, ꯍꯥꯏꯗꯤ ꯑꯩꯈꯣꯏ ꯕꯥꯔꯁꯦꯂꯣꯅꯥꯅ ꯃꯍꯥꯛꯀꯤ ꯑꯅꯥꯕꯒꯤ ꯑꯆꯪꯕꯒꯤ ꯑꯦꯕ꯭ꯔꯤꯊꯤꯡ, ꯃꯥꯒꯤ ꯍꯤꯗꯥꯛ ꯂꯥꯡꯊꯛꯁꯦ ꯁꯤꯒꯤꯁꯦ ꯑꯩꯈꯣꯏ ꯂꯣꯏꯅ ꯄꯨꯊꯣꯛꯆꯔꯒ, ꯑꯗꯨꯒ ꯃꯍꯥꯛꯀꯤ ꯂꯥꯏꯌꯦꯡꯕꯗ ꯆꯪꯕ ꯈꯨꯗꯤꯡ ꯄꯨꯊꯣꯛꯆꯔꯒꯦ, ꯑꯗꯨꯒ ꯃꯍꯥꯛꯄꯨꯁꯦ ꯑꯩꯈꯣꯏꯅ ꯍꯥꯏꯗꯤ ꯁꯦꯝꯂꯒꯦꯅ ꯑꯗꯨꯃꯥꯏꯅ ꯄꯦꯔꯦꯟꯁꯁꯤꯡꯗ ꯍꯥꯏꯔꯦ꯫ ꯀꯩꯒꯤꯅꯣ ꯍꯥꯏꯀꯥꯟꯗ, ꯍꯥꯏꯔꯤꯕ ꯕꯥꯔꯁꯦꯂꯣꯅꯥꯅ ꯃꯦꯁꯤꯁꯤ ꯂꯧꯗ꯭ꯔꯤꯉꯩ ꯃꯃꯥꯡꯗ ꯃꯥꯒꯤ ꯄꯦꯔꯦꯟꯁꯅ ꯃꯍꯥꯛꯀꯤ ꯉꯁꯥꯏ ꯑꯅꯥꯕꯁꯦ, ꯁꯤꯒꯤ ꯑꯅꯥꯕꯁꯤꯗ ꯍꯤꯗꯥꯛ ꯀꯥꯞꯄꯤꯕ, ꯆꯥꯔꯤꯕ ꯍꯤꯗꯥꯛꯁꯦ, ꯃꯁꯤꯒꯤ ꯄꯩꯁꯥꯁꯦ ꯑꯦꯐꯣꯔꯗ ꯇꯧꯕ ꯉꯝꯗꯦꯕ, ꯄꯦꯔꯦꯟꯁꯅ ꯄꯨꯊꯣꯛꯄ ꯉꯝꯗꯦꯕꯀꯣ, ꯑꯋꯥꯕ ꯐꯦꯃꯤꯂꯤꯅꯦꯕ꯫ ꯑꯗꯨꯅ ꯃꯔꯝ ꯑꯣꯏꯔꯀꯥꯟꯗ ꯕꯥꯔꯁꯦꯂꯣꯅꯥ ꯃꯗꯨꯒꯤ ꯑꯣꯐꯔꯗꯨꯃ ꯄꯤꯔꯦꯀꯣ ꯃꯈꯣꯏ ꯄꯦꯔꯦꯟꯁꯇ ꯍꯥꯏꯇꯥꯔꯦ꯫ ꯑꯩꯈꯣꯏꯅ ꯑꯦꯕ꯭ꯔꯤꯊꯤꯡ ꯄꯨꯊꯣꯛꯆꯔꯒꯦ, ꯑꯗꯨꯒ ꯃꯍꯥꯛꯁꯦ ꯑꯩꯈꯣꯏꯒꯤ ꯀ꯭ꯂꯕꯇ ꯄꯨꯔꯒ ꯁꯥꯟꯅꯍꯜꯂꯒꯦꯅ꯫ ꯑꯗꯨꯃꯥꯏꯅ ꯇꯧꯗꯅ ꯃꯥꯁꯦ ꯁ꯭ꯄꯦꯟꯗ ꯄꯨꯈ꯭ꯔꯦ꯫ ꯃꯦꯁꯤꯁꯤ ꯁ꯭ꯄꯦꯟꯗ ꯄꯨꯈ꯭ꯔꯦꯀꯣ꯫ ꯁ꯭ꯄꯦꯟꯗ ꯄꯨꯔ ꯃꯇꯨꯡꯗꯒꯤ ꯐꯖꯅ ꯑꯗꯨꯝ ꯃꯥꯒꯤ ꯁꯥꯟꯅꯐꯝ ꯊꯣꯛꯄꯗꯤ ꯁꯥꯟꯅꯩ꯫ ꯃꯉꯣꯟꯗ ꯍꯥꯏꯗꯤ ꯃꯥꯒꯤ ꯐꯣꯀꯁ ꯇꯧꯋꯦꯕ ꯃꯥꯅ ꯇꯧꯕ ꯊꯕꯛꯁꯦ꯫ ꯑꯩꯈꯣꯏꯒꯤ ꯇꯣꯉꯥꯟ ꯇꯣꯉꯥꯟꯕ ꯑꯥꯔꯇꯤꯀꯜ ꯀꯌꯥ ꯑꯃꯗꯨꯁꯨ ꯑꯩꯅ ꯄꯥꯕꯗ ꯊꯦꯡꯅꯕꯁꯦ, ꯌꯥꯝꯅ ꯗꯤꯇꯔꯃꯤꯅꯦꯁꯟ ꯋꯥꯡꯕ ꯃꯤꯁꯛ ꯑꯃꯅꯦꯕ ꯑꯉꯥꯡ ꯑꯣꯏꯔꯤꯉꯩꯗ ꯍꯧꯅ꯫ ꯍꯥꯏꯗꯤ ꯃꯥꯅ ꯈꯟꯈꯤꯕꯁꯦ ꯑꯗꯨꯝ ꯐꯪꯅꯕ ꯍꯣꯠꯅꯕ, ꯑꯗꯨꯒ ꯅꯤꯡꯍꯟꯅꯗꯕ ꯑꯗꯨꯒꯨꯝꯕ ꯃꯤꯁꯛ ꯑꯣꯏꯅ ꯍꯧꯔꯛꯑꯦ ꯍꯥꯏꯌꯦꯕ꯫ ꯃꯍꯥꯛꯁꯦ ꯕꯥꯔꯁꯦꯂꯣꯅꯥꯗ ꯂꯩꯔꯦ꯫ ꯕꯥꯔꯁꯦꯂꯣꯅꯥꯗ ꯂꯩꯔ ꯃꯇꯨꯡꯗꯅꯤꯀꯣ ꯃꯍꯥꯛꯁꯤꯅ ꯃꯥꯁꯤ ꯐꯥꯎꯒꯠꯂꯛꯈ꯭ꯔꯤꯕ, ꯉꯁꯤ ꯃꯌꯥꯝꯅ ꯃꯁꯛ ꯈꯪꯉꯤꯕ꯫ ꯃꯍꯥꯛꯁꯦ ꯄꯨꯔꯥ ꯕꯥꯔꯁꯦꯂꯣꯅꯥꯅ, FC ꯕꯥꯔꯁꯦꯂꯣꯅꯥꯁꯦ ꯁꯤꯅ ꯃꯥꯁꯦ ꯁꯦꯝꯕꯤꯔꯛꯄꯅꯦꯕ꯫ ꯑꯗꯨꯅ ꯑꯩꯈꯣꯏꯒꯤ ꯕꯥꯔꯁꯦꯂꯣꯅꯥꯒꯤ ꯑꯩꯈꯣꯏꯒꯤ ꯇꯤꯝꯗ ꯌꯥꯎꯔꯒ ꯗꯥꯏꯔꯦꯛ ꯁꯥꯟꯅꯕ ꯌꯥꯎꯔꯛꯈꯤꯕꯁꯦ ꯑꯍꯥꯟꯕ ꯑꯣꯏꯅ ꯃꯥꯁꯦ 2004ꯗꯒꯤ ꯃꯥꯁꯦ ꯁꯥꯟꯅꯕ ꯍꯧꯔꯛꯈꯤꯕꯅꯦꯕꯀꯣ ꯕꯥꯔꯁꯦꯂꯣꯅꯥꯗ꯫ ꯗꯥꯏꯔꯦꯛ ꯑꯣꯏꯅ ꯇꯤꯝꯗꯒ ꯌꯥꯎꯔꯀꯥꯟꯗ ꯁꯥꯟꯅꯕ ꯍꯧꯔꯛꯄꯁꯦ꯫ ꯑꯗꯨꯒ ꯃꯁꯤ ꯌꯥꯎꯔ ꯃꯇꯨꯡꯗꯒꯤꯗꯤ ꯃꯥꯒꯤ ꯍꯩꯖ ꯁꯤꯡꯖꯕ ꯑꯗꯨꯒꯤ ꯃꯇꯨꯡ ꯏꯟꯅꯁꯨ ꯃꯥꯒꯤ ꯃꯦꯗꯜ ꯀꯩꯀꯥ ꯃꯌꯥꯝ ꯂꯧꯕ ꯍꯧꯔꯦꯀꯣ꯫ ꯑꯗꯨꯒꯤ ꯃꯇꯨꯡ ꯏꯟꯅ ꯑꯗꯨ ꯃꯥꯅ ꯂꯧꯈꯤꯕ ꯃꯦꯗꯜ ꯂꯥ ꯂꯤꯒꯥ ꯇꯥꯏꯇꯜꯁꯦ 10 ꯂꯧꯈꯤꯀꯣ꯫ ꯃꯥꯅ ꯕꯥꯔꯁꯦꯂꯣꯅꯥꯗ ꯌꯥꯎꯔ ꯃꯇꯨꯡꯗꯒꯤ ꯁꯥꯟꯅꯔ ꯃꯇꯨꯡꯗ ꯂꯥ ꯂꯤꯒꯥ ꯇꯥꯏꯇꯜꯁ ꯑꯃ ꯂꯧꯔꯦꯀꯣ꯫ ꯑꯗꯨꯒ UEFA champion ꯂꯤꯒꯁ ꯃꯔꯤ ꯑꯃ, ꯑꯗꯨ ꯑꯇꯣꯞ ꯑꯇꯣꯞꯄꯁꯨ ꯃꯌꯥꯝ ꯂꯩꯈ꯭ꯔꯦꯀꯣ꯫ ꯑꯗꯨꯒ ꯃꯁꯤ ꯈꯛꯇꯁꯨ ꯅꯠꯇꯅ ꯃꯥꯒꯤ ꯍꯧꯖꯤꯛ ꯐꯥꯎꯗ ꯂꯩꯔꯤꯕ ꯃꯥꯒꯤ ꯔꯦꯀꯣꯔꯠꯁꯤꯡꯁꯦ ꯑꯩ ꯃꯌꯥꯝꯗ ꯄꯟꯖꯔꯝꯒꯦ꯫ ꯕꯦꯂꯟ ꯗꯤ ꯑꯣꯔ ꯑꯦꯋꯥꯔꯗꯁꯦ ꯅꯤꯄꯥꯟ ꯑꯃ ꯑꯗꯨꯃꯥꯏꯅ ꯂꯧꯈ꯭ꯔꯦꯀꯣ꯫ ꯑꯗꯨꯒ ꯑꯥꯔꯖꯦꯟꯇꯤꯅꯥꯒꯤ ꯅꯦꯁꯅꯦꯜ ꯇꯤꯝꯒꯤ ꯑꯣꯏꯅꯁꯨ ꯍꯧꯖꯤꯛ ꯐꯥꯎꯕꯗ ꯑꯣꯜ ꯇꯥꯏꯝ ꯂꯤꯗꯤꯡ ꯁ꯭ꯀꯣꯔꯔ ꯑꯣꯏꯅꯁꯨ ꯂꯩꯀꯣ꯫ ꯑꯗꯨ ꯕꯥꯔꯁꯦꯂꯣꯅꯥꯒꯤ ꯑꯣꯏꯅꯁꯨ ꯃꯥ ꯑꯗꯨꯃꯥꯏꯅ ꯑꯣꯜ ꯇꯥꯏꯝ ꯂꯤꯗꯤꯡ ꯁ꯭ꯀꯣꯔꯔ ꯑꯣꯏꯅ ꯂꯩꯌꯦꯕꯀꯣ ꯃꯦꯁꯤꯁꯦ꯫ ꯑꯗꯨꯅ ꯃꯍꯥꯛꯀꯤ ꯌꯥꯝꯅ ꯋꯥꯅ ꯍꯧꯔꯛꯈꯤꯕ, ꯉꯁꯤ ꯂꯥꯏꯅꯥ ꯑꯃ ꯂꯩꯔꯀꯥꯟꯗ ꯑꯗꯨꯒꯤ ꯂꯥꯏꯅꯥꯗꯨꯕꯨ ꯂꯥꯏꯌꯦꯡꯕ ꯐꯦꯃꯤꯂꯤꯅ ꯉꯝꯗꯅ ꯂꯩꯔꯦꯀꯣ꯫ ꯑꯗꯨꯅ ꯂꯥꯏꯅꯥꯗꯨꯅ ꯃꯔꯝ ꯑꯣꯏꯔꯒ ꯃꯍꯥꯛꯁꯤ ꯑꯇꯣꯞꯄ ꯀ꯭ꯂꯕ ꯑꯃꯠꯇꯅ ꯃꯁꯥꯒꯤ ꯃꯔꯝꯗꯝ ꯑꯥꯔꯖꯦꯟꯇꯤꯅꯥꯅꯕꯨ ꯂꯧꯁꯤꯟꯕꯤꯔꯛꯇꯕ ꯃꯤꯁꯛ ꯑꯃꯅ ꯉꯁꯤ ꯃꯥꯒꯤ ꯍꯣꯠꯅꯕ ꯀꯟꯕ ꯍꯥꯏꯇꯥꯔꯦ, ꯃꯥꯅ ꯍꯣꯠꯅꯕ ꯀꯟꯕ, ꯑꯩ ꯑꯣꯏꯗꯕ ꯌꯥꯗꯦ, ꯑꯦꯕ꯭ꯔꯤꯊꯤꯡ ꯑꯩꯉꯣꯟ ꯑꯩꯒꯤ ꯑꯣꯕꯁꯇꯦꯀꯜ ꯂꯥꯛꯄ ꯈꯨꯗꯤꯡꯃꯛꯁꯦ ꯑꯩ ꯈꯥꯏꯔꯒ ꯑꯩꯒꯤ ꯄꯥꯟꯗꯝ ꯐꯪꯗꯕ ꯌꯥꯗꯦꯅ ꯍꯣꯠꯅꯔꯛꯄ ꯃꯤꯁꯛ ꯑꯃ ꯑꯣꯏꯕꯅ ꯃꯔꯝ ꯑꯣꯏꯔꯀꯥꯟꯗ ꯉꯁꯤ ꯃꯌꯥꯝꯅ ꯃꯁꯛ ꯈꯪꯅꯔꯕ ꯑꯗꯨꯒꯨꯝꯕ ꯃꯦꯁꯤꯅ ꯃꯌꯥꯝꯅ ꯃꯁꯛ ꯈꯪꯅꯕ ꯉꯁꯤ ꯄ꯭ꯔꯤꯊꯤꯕꯤꯗ ꯐꯥꯎꯔꯤꯁꯦ ꯁꯨꯃꯥꯏꯅ ꯑꯣꯏꯔꯛꯈꯤꯕꯅꯤꯀꯣ꯫ ꯑꯩꯈꯣꯏꯒꯤ ꯂꯥꯏꯐꯇ ꯑꯗꯨꯝ ꯃꯦꯁꯤꯗꯒꯤ ꯇꯝꯕ ꯌꯥꯕꯁꯨ ꯃꯌꯥꯝ ꯂꯩꯔꯝꯒꯅꯤ꯫ ꯃꯥꯅ ꯍꯣꯠꯅꯔꯛꯄ ꯍꯥꯏꯇꯥꯔꯦ, ꯃꯣꯏꯗ ꯐꯥꯎꯈ꯭ꯔꯕ ꯀꯥꯡꯕꯨꯅꯤ ꯃꯣꯏꯗꯤꯀꯣ, ꯃꯌꯥꯝꯅ ꯃꯁꯛ ꯈꯪꯉ, ꯄ꯭ꯔꯤꯊꯤꯕꯤ ꯄꯨꯝꯅꯃꯛ ꯃꯁꯛ ꯈꯪꯅꯔꯕ ꯑꯗꯨꯒꯨꯝꯕ ꯃꯤꯁꯛ ꯑꯣꯏꯕꯅꯤꯅ ꯑꯇꯣꯞꯄ ꯄꯣꯖꯤꯇꯤꯚ ꯑꯣꯏꯕ ꯃꯌꯥꯝꯁꯨ ꯂꯩꯒꯅꯤꯀꯣ ꯃꯥꯒꯤ꯫ ꯑꯗꯨꯕꯨ ꯑꯩ ꯚꯤꯗꯤꯑꯣꯁꯤꯗ ꯂꯣꯏꯅꯃꯛꯇꯤ ꯄꯜꯂꯔꯣꯏꯒꯦ꯫ ꯑꯗꯨꯒ ꯑꯩꯅ ꯂꯣꯏꯅ ꯄꯟꯗꯦ ꯍꯥꯏꯅꯁꯨ ꯃꯌꯥꯝꯅ ꯂꯦꯞꯁꯦ, ꯍꯥꯏꯗꯤ ꯁꯤ ꯈꯛꯅꯁꯨ ꯈꯟꯕꯤꯒꯅꯣꯕ꯫ ꯑꯩꯅ ꯀꯩꯒꯨꯝꯕ ꯍꯥꯏꯔꯛꯄ ꯃꯇꯝꯗ ꯍꯦꯟꯅ ꯏꯁꯥꯗ ꯈꯪꯅꯤꯡꯕꯒꯤ ꯂꯥꯡꯇꯛꯅꯕ ꯂꯩꯔꯒꯗꯤ ꯏꯟꯇꯔꯅꯦꯠꯇ ꯆꯪꯉꯒꯁꯨ ꯃꯌꯥꯝꯁꯨ ꯊꯤꯗꯣꯛꯄꯤꯌꯨꯀꯣ, ꯑꯗꯨꯅꯁꯨ ꯍꯦꯟꯅ ꯅꯣꯂꯦꯖ ꯐꯪꯒꯅꯦꯕ꯫ ꯑꯗꯨꯅ ꯑꯩꯈꯣꯏꯅ ꯈꯪꯖꯤꯟꯕ ꯌꯥꯕꯁꯤ ꯉꯁꯤ ꯂꯥꯏꯅꯥ ꯑꯃꯒ ꯂꯣꯏꯅꯅ ꯍꯧꯔꯛꯈꯤꯕ, ꯄꯣꯛꯄꯗꯒꯤ ꯌꯥꯎꯔꯛꯈꯤꯕ ꯃꯤꯁꯛ ꯑꯃ, ꯃꯁꯥꯒꯤ ꯃꯔꯝꯗꯝꯗ ꯂꯧꯁꯤꯟꯕꯤꯗ꯭ꯔꯕ ꯃꯤꯁꯛ ꯑꯃ, ꯄ꯭ꯔꯤꯊꯤꯕꯤꯗ ꯉꯁꯤ ꯈ꯭ꯋꯥꯏꯗꯒꯤ ꯐꯥꯎꯕ ꯃꯥꯒꯤ ꯑꯣꯕꯁꯇꯦꯀꯜ, ꯃꯉꯣꯟꯗ ꯑꯊꯠꯄ ꯑꯌꯦꯠꯄ ꯂꯥꯛꯈꯤꯕ ꯃꯌꯥꯝꯗ ꯅꯝꯈꯥꯏꯔꯒ ꯈ꯭ꯋꯥꯏꯗꯒꯤ ꯐꯥꯎꯕ ꯃꯥꯏ ꯄꯥꯛꯄ ꯑꯗꯨꯒꯨꯝꯕ ꯄ꯭ꯂꯦꯌꯔ ꯑꯃ ꯑꯣꯏꯔꯛꯄꯅꯤ ꯍꯥꯏꯕꯁꯦ ꯑꯩꯈꯣꯏ ꯃꯁꯤ ꯑꯃ ꯈꯪꯖꯤꯟꯕ ꯌꯥꯝ ꯊꯤꯅ ꯀꯥꯟꯅꯅꯤꯀꯣ꯫ ꯑꯣꯀꯦ, ꯑꯗꯨꯗꯤ ꯑꯩ ꯐꯔꯦ, ꯚꯤꯗꯤꯑꯣꯁꯦ ꯑꯩ ꯃꯇꯥꯡꯁꯤꯗ ꯂꯣꯏꯁꯤꯟꯖꯔꯒꯦ, ꯑꯗꯨꯒ ꯃꯊꯪꯒꯤ ꯚꯤꯗꯤꯑꯣꯗꯁꯨ ꯃꯌꯥꯝꯗ ꯀꯥꯟꯅꯒꯗꯕ ꯚꯤꯗꯤꯑꯣ ꯀꯌꯥ ꯄꯨꯗꯨꯅ ꯂꯥꯛꯆꯒꯦ꯫ Thank you.